ꯆꯠꯅꯔꯝꯕ ꯍꯥꯏꯅꯔꯝꯕ ꯈꯨꯗꯤꯡ ꯍꯧꯈꯤꯕ ꯇꯥꯝꯈꯤꯕ ꯈꯨꯗꯤꯡ ꯃꯔꯝ ꯑꯗꯨꯒꯤ ꯆꯠꯅꯔꯝꯕꯤ ꯆꯠꯅꯔꯤꯕ ꯀꯣꯛꯅꯥꯏꯗꯅ ꯂꯩꯍꯧꯕ ꯂꯩꯇꯕ ꯅꯠꯇꯦ ꯉꯁꯤꯁꯨ ꯑꯗꯨꯉꯩ ꯅꯤꯡꯊꯧꯔꯣꯜ ꯍꯥꯛꯇꯛꯇꯒꯤ ꯅꯨꯄꯤ ꯂꯣꯟꯕ ꯆꯠꯅꯗꯨꯅ ꯂꯥꯛꯈꯤꯕ ꯉꯁꯤꯁꯨ ꯑꯍꯣꯡꯕꯗꯤ ꯂꯩꯇ꯭ꯔꯤ ꯑꯍꯣꯡꯕ ꯀꯌꯥ ꯑꯃꯗꯤ ꯂꯩꯈ꯭ꯔꯦ ꯑꯗꯨꯕꯨ ꯑꯍꯣꯡꯕ ꯂꯩꯍꯧꯗꯕ ꯉꯁꯤ ꯐꯥꯎꯕ ꯆꯠꯅꯍꯧꯕ ꯀꯌꯥ ꯑꯃ ꯂꯩꯔꯤ ꯐꯠꯇꯕ ꯄꯨꯝꯅꯃꯛ ꯌꯥꯟꯁꯤꯟꯗꯨꯅ ꯃꯗꯨꯅ ꯅꯨꯡꯉꯥꯏꯕ ꯑꯋꯥꯕ ꯀꯌꯥ ꯑꯣꯏꯍꯜꯂꯔꯤ ꯑꯍꯧꯕ ꯅꯥꯏꯔꯝꯕꯅ ꯑꯔꯣꯏꯕꯒꯤ ꯄꯟꯗꯨꯞ ꯑꯗꯨꯁꯨ ꯂꯩꯔꯝꯂꯤꯕꯅꯤ ꯍꯧꯈ꯭ꯔꯦ ꯑꯋꯥꯕ ꯅꯨꯡꯉꯥꯏꯕ ꯀꯌꯥ ꯃꯤꯠꯀꯤ ꯄꯤ ꯀꯪꯈꯤꯗꯕ ꯀꯌꯥ ꯋꯥꯈꯤꯕ ꯅꯤꯡꯊꯦꯝ ꯃꯥꯒꯤꯗꯃꯛ ꯑꯋꯥ ꯍꯨꯏꯖꯣꯡ ꯂꯥꯡꯖ ꯑꯃꯣꯠ ꯑꯀꯥꯏ ꯃꯔꯛ ꯅꯣꯡꯖꯨ ꯅꯨꯡꯁꯥ ꯈꯥꯡꯖꯈꯤꯕ ꯉꯁꯤꯗꯤ ꯄꯨꯝꯅꯃꯛ ꯍꯧꯈ꯭ꯔꯦ ꯃꯁꯥꯅꯧ ꯃꯥꯒꯤꯗꯃꯛꯇꯁꯨ ꯈꯣꯏꯔꯤ ꯉꯥꯛꯄ ꯂꯨꯔꯦꯜ ꯂꯧ ꯃꯁꯥꯅꯧ ꯃꯥꯒꯤ ꯃꯐꯝꯗ ꯀꯠꯈꯤꯕ ꯀꯌꯥ ꯍꯔꯥꯎꯖꯈꯤ ꯃꯁꯥꯕꯤ ꯅꯤꯡꯊꯦꯝꯒꯤ ꯃꯇꯧꯗ ꯈꯨꯗꯤꯡꯃꯛ ꯑꯗꯣ ꯍꯧꯈ꯭ꯔꯦ ꯉꯁꯤꯗꯤ ꯏꯪꯅ ꯆꯤꯛꯅ ꯂꯩꯔꯔꯤ ꯑꯁꯨꯝꯅ ꯁꯨꯝ ꯅꯨꯃꯤꯠ ꯊꯥꯅ ꯉꯥꯟꯗꯨꯅ ꯂꯩꯔꯤꯉꯩ ꯂꯩꯈꯤꯕꯁꯨ ꯑꯣꯏꯁꯅꯨ ꯍꯠꯅ ꯁꯨꯅ ꯌꯥꯎꯗꯕ ꯈꯠꯅ ꯆꯩꯅ ꯌꯥꯎꯗꯅ ꯂꯩꯕ ꯄꯨꯟꯁꯤ ꯁꯤꯃꯨꯛ ꯅꯨꯡꯉꯥꯏꯕ ꯑꯅꯤꯁꯨꯗꯤ ꯈꯪꯖꯍꯧ ꯇꯥꯏꯕꯪꯄꯥꯜꯅ ꯄꯦꯟꯊꯣꯛꯄ ꯇꯝꯁꯤ ꯃꯤꯑꯣꯏꯕ ꯑꯃ ꯑꯣꯏꯔꯕꯗꯤ ꯃꯗꯨꯇꯗ ꯃꯤꯑꯣꯏꯕꯒꯤ ꯃꯤꯅꯨꯡꯁꯤ ꯈꯖꯤꯛ ꯈꯖꯤꯛ ꯌꯦꯟꯅꯗꯨꯅ ꯁꯣꯏꯗꯅ ꯅꯨꯡꯁꯤ ꯆꯥꯟꯅꯅ ꯂꯩꯔꯛꯄ ꯍꯥꯏꯕꯗꯨ ꯑꯣꯏꯒꯅꯤ ꯈꯠꯅ ꯆꯩꯅ ꯍꯠꯅ ꯁꯨꯅ ꯇꯧꯔꯒ ꯃꯥꯡꯖꯔꯤꯕꯁꯤ ꯀꯅꯥꯅꯣ ꯑꯩꯈꯣꯏ ꯃꯁꯦꯜ ꯅꯠꯇꯅ ꯑꯇꯣꯞꯄ ꯀꯅꯥꯗꯁꯨ ꯃꯥꯡꯖꯔꯣꯏ ꯑꯩꯈꯣꯏ ꯃꯁꯦꯜꯗ ꯃꯥꯡꯖꯗꯨꯅ ꯇꯣꯛꯈꯤꯒꯅꯤ ꯑꯗꯨꯅ ꯅꯨꯡꯁꯤꯅꯅ ꯂꯩꯕ ꯍꯥꯏꯕꯁꯤꯅ ꯅꯨꯡꯉꯥꯏꯇꯕ꯭ꯔꯥ ꯃꯤꯀꯨꯞ ꯑꯁꯤꯗꯒꯤ ꯌꯦꯛꯅꯕ ꯀꯌꯥ ꯃꯥꯡꯈꯤꯕ ꯑꯣꯏꯁꯅꯨ ꯉꯁꯤꯗꯤ ꯈꯣꯏꯔꯤ ꯉꯥꯛꯄ ꯀꯣꯅꯨꯡ ꯏꯇꯥꯛ ꯇꯥꯛꯂꯤ ꯈꯨꯟꯇꯥꯛ ꯂꯥꯟꯁꯤ ꯍꯧꯔꯤ ꯃꯄꯨ ꯄꯥꯟꯗ꯭ꯔꯕ ꯂꯩꯕꯥꯛ ꯍꯥꯏꯕꯗꯨ ꯑꯣꯏꯔꯛꯄꯗ ꯃꯤꯒ ꯍꯥꯠꯅ ꯁꯨꯅꯔꯛꯂꯤ ꯑꯃꯅ ꯉꯥꯡꯕ ꯑꯃꯅ ꯇꯥꯅꯗ꯭ꯔꯦ ꯃꯁꯥ ꯃꯁꯥꯒꯤ ꯇꯧꯅꯤꯡꯕꯗ ꯇꯧꯗꯨꯅ ꯑꯀꯟꯕꯅ ꯑꯉꯝꯕ ꯁꯛꯇꯨꯅ ꯂꯩꯈ꯭ꯔꯦ ꯂꯩ ꯃꯌꯥꯏꯁꯨ ꯃꯄꯥꯝ ꯂꯝꯗꯝ ꯇꯥꯅ ꯊꯤꯟꯕꯤꯔꯣꯏ ꯈꯣꯏꯔꯤ ꯉꯥꯛꯄ ꯀꯣꯅꯨꯡꯗ ꯀꯅꯥꯕꯨ ꯌꯦꯡꯗꯨꯅ ꯍꯤꯡꯂꯨꯒꯅꯤ ꯑꯗꯨꯅ ꯃꯥꯁꯨ ꯆꯠꯈ꯭ꯔꯦ ꯅꯤꯡꯊꯦꯝ ꯀꯣꯅꯨꯡꯗꯅ ꯉꯁꯤꯗꯤ ꯂꯩꯃꯔꯦꯝꯕꯤꯅ ꯃꯆꯥꯁꯨ ꯃꯃꯧꯁꯨ ꯗꯔꯕꯥꯔꯗ ꯀꯧꯊꯣꯛꯂꯤ ꯃꯅꯥꯛꯇ ꯑꯅꯤꯃꯛ ꯂꯣꯏꯅ ꯂꯩꯔꯕ ꯀꯥꯟꯗꯨꯗ ꯉꯁꯤꯗꯤ ꯄ꯭ꯔꯖꯥ ꯃꯌꯥꯝꯁꯨ ꯂꯣꯏꯅ ꯀꯧꯈꯠꯇꯨꯅ ꯂꯩꯍꯜꯂꯔꯤ ꯄ꯭ꯔꯖꯥ ꯃꯌꯥꯝ ꯃꯃꯥꯡꯗ ꯂꯩꯃꯔꯦꯝꯕꯤꯅ ꯃꯆꯥ ꯅꯤꯡꯊꯦꯝꯗ ꯀꯔꯤꯒꯨꯝꯕ ꯑꯃ ꯁꯤꯟꯅꯒꯦ ꯈꯟꯕꯅꯤ ꯑꯗꯨꯅ ꯄ꯭ꯔꯖꯥ ꯃꯌꯥꯝꯗ ꯑꯣꯟꯁꯤꯟꯗꯨꯅ ꯂꯥꯎꯔꯛꯏ ꯇꯥꯎ ꯄ꯭ꯔꯖꯥ ꯄꯨꯝꯅꯃꯛ ꯉꯁꯤꯗꯤ ꯃꯌꯥꯝꯒꯤ ꯃꯥꯡꯗ ꯑꯩꯅ ꯑꯩꯒꯤ ꯏꯆꯥ ꯅꯤꯡꯊꯦꯝꯗ ꯀꯔꯤꯒꯨꯝꯕ ꯑꯃ ꯁꯤꯟꯅꯔꯒꯦ ꯃꯌꯥꯝꯗꯣ ꯇꯨꯃꯤꯟꯅ ꯂꯩ ꯂꯩꯃꯔꯦꯝꯕꯤꯅ ꯀꯔꯤ ꯃꯈꯥ ꯇꯥꯔꯛꯄ ꯉꯥꯏꯗꯨꯅ ꯂꯩꯃꯔꯦꯝꯕꯤꯅ ꯉꯁꯤ ꯇꯧꯔꯤꯕꯗꯨ ꯅꯤꯡꯊꯦꯝꯒ ꯏꯔꯩꯅꯨꯒꯁꯨ ꯀꯔꯤꯅꯣ ꯈꯪꯖꯕ ꯅꯠꯇꯦ ꯂꯩꯃꯔꯦꯝꯕꯤꯅ ꯃꯈꯥ ꯇꯥꯔꯛꯏ ꯑꯩꯍꯥꯛ ꯑꯍꯜ ꯑꯣꯏꯁꯤꯜꯂꯛꯂꯦ ꯑꯩꯒꯤ ꯏꯄꯨꯔꯣꯏꯕ ꯅꯤꯡꯊꯧꯔꯦꯜ ꯃꯍꯥꯛꯁꯨ ꯑꯍꯜ ꯑꯣꯏꯁꯤꯜꯂꯛꯂꯦ ꯑꯗꯨꯅ ꯉꯁꯤ ꯍꯥꯏꯕ ꯅꯨꯃꯤꯠꯁꯤꯗꯒꯤ ꯑꯩꯅ ꯑꯩꯒꯤ ꯑꯃꯗꯤ ꯑꯩꯒꯤ ꯏꯄꯨꯔꯣꯏꯕꯒꯤ ꯊꯧꯒꯥꯏ ꯄꯨꯝꯕ ꯏꯆꯥ ꯅꯤꯡꯊꯦꯝꯗ ꯁꯤꯟꯅꯔꯒꯅꯤ ꯑꯩꯒꯤ ꯏꯍꯨꯠ ꯏꯃꯧꯅ ꯁꯤꯟꯖ ꯃꯄꯥꯒꯤ ꯃꯍꯨꯠ ꯅꯤꯡꯊꯦꯝꯅ ꯁꯤꯟꯖ ꯉꯁꯤ ꯍꯥꯏꯕ ꯅꯨꯃꯤꯠꯁꯤꯗꯒꯤ ꯅꯤꯡꯊꯦꯝꯅ ꯍꯥꯏꯕ ꯋꯥꯗꯨꯅ ꯂꯩꯄꯥꯛꯀꯤ ꯑꯔꯣꯏꯕ ꯐꯤꯔꯦꯞ ꯑꯣꯏꯔꯒꯅꯤ ꯑꯩꯒꯤ ꯏꯃꯧ ꯁꯤꯖꯅ ꯍꯥꯏꯕ ꯋꯥꯗꯨꯁꯨ ꯃꯗꯨꯅ ꯑꯔꯣꯏꯕ ꯑꯣꯏꯒꯅꯤ ꯑꯩꯈꯣꯏꯒꯤ ꯏꯍꯨꯠ ꯃꯈꯣꯏꯅ ꯁꯤꯜꯍꯧꯔꯒꯅꯤ ꯍꯥꯟꯅꯗꯒꯤ ꯄꯥꯝꯗꯨꯅ ꯂꯩꯕꯒꯨꯝ ꯋꯥꯐꯝꯗꯨ ꯍꯥꯏꯔꯛꯄꯗ ꯄ꯭ꯔꯖꯥ ꯃꯌꯥꯝꯗꯨ ꯂꯥꯎꯅꯔꯛꯏ ꯄꯥꯝꯃꯤ ꯅꯤꯡꯊꯦꯝꯕꯨ ꯑꯣꯏꯍꯟꯁꯤ ꯍꯥꯏꯗꯅ ꯌꯥ ꯂꯥꯎꯅꯔꯛꯂꯤꯕ ꯃꯇꯧ ꯑꯗꯨꯗ ꯅꯤꯡꯊꯦꯝ ꯑꯃꯗꯤ ꯏꯔꯩꯅꯨ ꯌꯦꯡꯅꯗꯨꯅ ꯃꯣꯃꯣꯟ ꯇꯧꯖꯩ ꯑꯍꯜ ꯑꯣꯏꯁꯤꯜꯂꯛꯂꯕꯅꯤꯅ ꯉꯁꯤꯗꯤ ꯃꯃꯥ ꯃꯄꯥ ꯑꯅꯤꯅ ꯃꯆꯥ ꯃꯃꯧ ꯑꯣꯏꯕꯁꯤꯡꯗ ꯃꯍꯨꯠ ꯁꯤꯟꯖꯤꯟꯕꯤꯍꯧꯕꯅꯤ ꯆꯠꯅꯕꯤꯅꯤ ꯃꯁꯤ ꯂꯩꯃꯔꯦꯝꯕꯤ ꯃꯆꯥꯗ ꯅꯨꯡꯁꯤꯅ ꯌꯦꯡꯗꯨꯅ ꯍꯥꯏꯔꯛꯏ ꯂꯥꯛꯑꯣ ꯏꯃꯥꯒꯤ ꯅꯤꯡꯊꯦꯝ ꯉꯁꯤꯗꯒꯤ ꯅꯄꯥꯒꯤ ꯐꯝꯕꯥꯜ ꯑꯁꯦ ꯅꯪꯅ ꯐꯝꯖꯔꯣ ꯂꯩꯄꯥꯛ ꯃꯤꯌꯥꯝ ꯃꯃꯥꯡꯗ ꯎꯠꯂꯔꯣ ꯑꯗꯨꯒ ꯏꯅꯦꯝꯒꯤ ꯂꯩ ꯃꯁꯤꯖꯥ ꯅꯪꯁꯨ ꯂꯥꯎ ꯅꯪꯅ ꯏꯅꯦꯝꯒꯤ ꯃꯍꯨꯠ ꯁꯤꯟꯖ ꯏꯅꯦꯝꯒꯤ ꯐꯝꯕꯥꯜ ꯑꯁꯤ ꯐꯝꯖꯔꯣ ꯂꯥꯎ ꯉꯁꯤ ꯀꯣꯔꯧꯅꯣꯡꯗꯒꯤ ꯏꯆꯥ ꯏꯃꯧꯅ ꯅꯃꯥ ꯅꯄꯥ ꯑꯣꯏꯕ ꯑꯩꯈꯣꯏ ꯑꯅꯤꯒꯤ ꯃꯍꯨꯠ ꯁꯤꯜꯂꯒꯗꯕꯅꯤ ꯏꯔꯩꯅꯨ ꯃꯅꯦꯝꯗ ꯃꯀꯣꯛ ꯅꯣꯟꯖꯩ ꯅꯤꯡꯊꯦꯝꯁꯨ ꯃꯉꯥꯏ ꯃꯃꯥꯗ ꯃꯀꯣꯛ ꯅꯣꯜꯂꯤ ꯂꯩꯃꯔꯦꯝꯕꯤꯅ ꯃꯆꯥ ꯃꯃꯧ ꯑꯅꯤꯕꯨ ꯆꯤꯡꯁꯤꯟꯗꯨꯅ ꯃꯄꯨꯔꯣꯏꯕ ꯑꯃꯗꯤ ꯃꯥꯒꯤ ꯐꯝꯕꯥꯜꯗ ꯐꯝꯊꯍꯜꯂꯤ
ꯉꯥꯟꯊꯣꯏ ꯍꯟꯈ꯭ꯔꯦ ꯅꯣꯛꯃꯤ ꯅꯣꯛꯃꯤ ꯄ꯭ꯔꯖꯥ ꯃꯤꯌꯥꯝꯗ ꯌꯦꯡꯂꯤꯕ ꯑꯅꯧꯕ ꯑꯅꯧꯕꯤ ꯃꯈꯣꯏꯅ ꯂꯩꯄꯥꯛꯀꯤ ꯂꯩꯃ ꯅꯤꯡꯊꯧ ꯃꯍꯨꯠ ꯁꯤꯜꯂꯛꯄꯗ ꯄ꯭ꯔꯖꯥ ꯃꯌꯥꯝꯅꯁꯨ ꯀꯌꯥ ꯍꯔꯥꯎꯖꯕ ꯅꯤꯡꯊꯦꯝꯒꯤ ꯃꯄꯣꯛ ꯅꯤꯡꯊꯦꯝꯒꯤ ꯃꯒꯨꯟ ꯄ꯭ꯔꯖꯥ ꯃꯌꯥꯝꯅ ꯂꯣꯏꯅ ꯈꯪꯉꯤ ꯑꯗꯨꯅ ꯅꯤꯡꯊꯦꯝꯕꯨ ꯌꯥꯝꯅ ꯅꯨꯡꯁꯤꯖꯩ ꯃꯤꯌꯥꯝ ꯑꯗꯨꯅ ꯅꯤꯡꯊꯦꯝ ꯃꯣꯃꯣꯟ ꯅꯣꯛꯇꯨꯅ ꯃꯌꯥꯝ ꯑꯗꯨꯗ ꯑꯣꯟꯁꯤꯜꯂꯒ ꯋꯥꯍꯩ ꯈꯔ ꯍꯥꯏꯔꯛꯏ ꯑꯩꯒꯤ ꯅꯨꯡꯁꯤꯔꯕ ꯄ꯭ꯔꯖꯥꯁꯤꯡ ꯉꯁꯤꯗꯒꯤ ꯑꯩꯒꯤ ꯏꯃꯥ ꯂꯩꯃ ꯏꯄꯥ ꯅꯤꯡꯊꯧꯅ ꯐꯝꯕꯤꯔꯝꯕ ꯐꯝꯕꯥꯜ ꯃꯆꯥ ꯃꯃꯧ ꯑꯣꯏꯕ ꯑꯩꯈꯣꯏꯗ ꯁꯤꯟꯅꯕꯤꯔꯤ ꯃꯈꯣꯏꯒꯤ ꯃꯍꯨꯠ ꯑꯩꯈꯣꯏꯅ ꯉꯁꯤ ꯀꯣꯔꯧꯗꯒꯤ ꯁꯤꯟꯖꯍꯧꯔꯒꯅꯤ ꯑꯗꯨꯅ ꯃꯌꯥꯝꯒꯤ ꯃꯐꯝꯗ ꯑꯩꯅ ꯍꯥꯏꯖꯅꯤꯡꯕꯗꯤ ꯅꯤꯡꯊꯧꯔꯦꯜ ꯑꯃ ꯑꯣꯏꯖꯔꯕꯁꯨ ꯑꯩꯍꯥꯛꯄꯨ ꯍꯥꯟꯅꯒꯨꯝ ꯂꯣꯏꯅꯕꯤꯌꯨ ꯑꯄꯥꯝ ꯄꯥꯝꯗ ꯑꯐ ꯐꯠꯇ ꯇꯥꯟꯅꯗꯨꯅ ꯂꯩꯄꯥꯛ ꯑꯁꯤꯒꯤ ꯆꯥꯎꯈꯠ ꯊꯧꯔꯥꯡ ꯍꯣꯠꯅꯃꯤꯟꯅꯁꯤ ꯀꯔꯤꯒꯨꯝꯕ ꯅꯈꯣꯏꯅ ꯅꯤꯡꯊꯧꯔꯦꯜꯅꯤ ꯍꯥꯏꯗꯨꯅ ꯑꯩꯉꯣꯟꯗ ꯀꯣꯏꯅ ꯆꯠꯈꯤꯕ ꯂꯩꯔꯕꯗꯤ ꯅꯈꯣꯏꯅ ꯍꯥꯏꯅꯤꯡꯕ ꯀꯌꯥ ꯂꯩꯔꯕꯁꯨ ꯑꯩꯒꯤ ꯏꯐꯝꯗ ꯍꯥꯏꯕ ꯉꯝꯂꯣꯏ ꯑꯗꯨꯅ ꯀꯣꯏꯅꯗꯅ ꯍꯥꯟꯅꯒꯨꯝ ꯂꯣꯏꯅꯗꯨꯅ ꯂꯩꯔꯒ ꯑꯄꯥꯝ ꯄꯥꯝꯗ ꯍꯥꯏꯅꯕꯗꯨꯅ ꯍꯦꯟꯅ ꯑꯩꯗꯤ ꯄꯥꯝꯖꯩ ꯆꯠꯅꯕꯤ ꯑꯁꯦ ꯈꯖꯤꯛ ꯁꯦꯝꯗꯣꯛꯁꯤ ꯏꯁꯥ ꯏꯁꯥꯅ ꯇꯧꯔꯝꯕ ꯐꯠꯇꯕ ꯀꯌꯥ ꯁꯦꯝꯗꯣꯛꯅꯕ ꯍꯣꯠꯅꯁꯤ ꯍꯥꯟꯅ ꯐꯠꯇꯕ ꯂꯝꯕꯤꯗ ꯈꯣꯡ ꯊꯥꯡꯂꯨꯔꯕꯁꯨ ꯍꯧꯖꯤꯛꯇꯤ ꯑꯐꯕ ꯃꯥꯏꯀꯩꯗ ꯆꯨꯝꯅ ꯆꯠꯅꯕ ꯍꯣꯠꯅꯁꯤ ꯂꯩꯄꯥꯛ ꯑꯁꯤꯗ ꯐꯠꯇꯕ ꯃꯤ ꯃꯈꯜꯗꯤ ꯂꯩꯕ ꯌꯥꯔꯣꯏ ꯑꯔꯩ ꯂꯩꯗ ꯇꯥꯊꯣꯛ ꯇꯥꯁꯤꯟ ꯇꯧꯅꯗꯨꯅ ꯆꯥꯎꯈꯠꯅꯕ ꯍꯣꯠꯅꯃꯤꯟꯅꯁꯤ ꯑꯩꯗꯤ ꯄ꯭ꯔꯖꯥꯒꯤꯗ ꯈꯟꯒꯅꯤ ꯏꯁꯥꯒꯤ ꯂꯩꯖꯕ ꯅꯈꯣꯏꯗ ꯀꯠꯊꯣꯛꯀꯅꯤ ꯋꯥꯍꯩꯁꯤꯃꯛꯅꯤ ꯄ꯭ꯔꯖꯥ ꯃꯤꯌꯥꯝꯅ ꯄꯥꯝꯂꯝꯕꯁꯨ ꯅꯤꯡꯊꯦꯝꯅ ꯍꯥꯏꯗꯣꯔꯛꯄꯒ ꯃꯈꯣꯏꯅ ꯄꯥꯝꯂꯝꯕꯒ ꯏꯆꯥꯟ ꯏꯆꯥꯟ ꯆꯥꯟꯅꯈ꯭ꯔꯤ ꯑꯃꯨꯛꯀꯁꯨ ꯃꯈꯥ ꯇꯥꯔꯛꯇꯨꯅ ꯅꯤꯡꯊꯦꯝꯒꯤ ꯊꯃꯣꯏꯗ ꯂꯩꯕ ꯋꯥꯗꯨ ꯍꯥꯏꯔꯛꯏ ꯍꯧꯖꯤꯛꯀꯤ ꯆꯠꯅꯕꯤ ꯑꯁꯦ ꯑꯩꯗꯤ ꯀꯌꯥ ꯈꯣꯏꯗꯥꯗꯦ ꯑꯗꯨꯅ ꯈꯨꯗꯤꯡꯃꯛ ꯁꯦꯝꯗꯣꯛꯅꯕ ꯑꯩꯅ ꯍꯣꯠꯅꯒꯅꯤ ꯃꯔꯨꯑꯣꯏꯅ ꯇꯨꯔꯣꯟꯅꯕ ꯆꯠꯅꯕꯤ ꯑꯁꯤꯃ ꯍꯥꯟꯅ ꯁꯦꯝꯗꯣꯛꯀꯅꯤ ꯃꯃꯥꯡꯊꯛꯅ ꯃꯃꯥꯡꯊꯛ ꯑꯣꯏꯈ꯭ꯔꯕꯁꯨ ꯉꯁꯤ ꯑꯩꯅ ꯐꯝꯕꯥꯜ ꯑꯁꯤꯗ ꯐꯝꯂꯕ ꯃꯤꯀꯨꯞꯁꯤꯗꯒꯤꯗꯤ ꯂꯩꯄꯥꯛ ꯑꯁꯤꯗ ꯀꯅꯥꯁꯨ ꯇꯣꯂꯣꯟꯕ ꯌꯥꯔꯣꯏ ꯅꯨꯄꯤꯕꯨ ꯑꯋꯥꯡꯕ ꯊꯥꯛꯇ ꯊꯥꯡꯒꯠꯇꯨꯅ ꯊꯝꯒꯗꯕꯅꯤ ꯃꯔꯝ ꯆꯥꯗ ꯅꯨꯄꯤꯕꯨ ꯑꯣꯠ ꯅꯩꯕꯁꯨ ꯌꯥꯔꯣꯏ ꯃꯁꯥꯒꯤ ꯐꯪꯐꯝ ꯊꯣꯛꯄ ꯍꯛ ꯐꯪꯍꯟꯒꯗꯕꯅꯤ ꯑꯩꯅ ꯑꯁꯨꯝꯅ ꯅꯨꯄꯤꯕꯨ ꯑꯋꯥꯡꯕ ꯊꯥꯛꯇ ꯊꯥꯡꯒꯠꯂꯛꯂꯦ ꯍꯥꯏꯗꯨꯅ ꯅꯨꯄꯤꯁꯤꯡꯁꯨ ꯂꯝꯍꯦꯟ ꯇꯨꯍꯦꯟꯗꯨꯅ ꯑꯍꯦꯟꯕ ꯂꯝꯆꯠ ꯆꯠꯀꯦ ꯍꯣꯠꯅꯔꯛꯄ ꯌꯥꯔꯣꯏ ꯅꯨꯄꯤꯁꯨ ꯅꯨꯄꯥꯁꯨ ꯆꯥꯡ ꯃꯥꯟꯅꯅ ꯌꯨꯝ ꯄꯥꯟꯃꯤꯟꯅꯒꯗꯕꯅꯤ ꯍꯥꯏꯔꯛꯂꯤꯕ ꯄꯨꯝꯕ ꯄ꯭ꯔꯖꯥꯁꯤꯡꯅ ꯌꯥꯅꯤꯡꯕ ꯋꯥ ꯉꯥꯛꯇꯅꯤ ꯑꯗꯨꯅ ꯃꯌꯥꯝꯗꯨ ꯋꯥ ꯑꯃꯐꯥꯎ ꯉꯥꯡꯗ ꯅꯤꯡꯊꯦꯝꯗ ꯃꯌꯥ ꯀꯥꯈꯠꯇꯨꯅ ꯌꯦꯡꯂꯒ ꯂꯩꯔꯤ ꯃꯄꯨꯔꯣꯏꯕꯒꯤ ꯃꯇꯧ ꯑꯗꯨ ꯌꯦꯡꯂꯒ ꯏꯔꯩꯅꯨꯅ ꯀꯌꯥ ꯍꯔꯥꯎꯖꯕ ꯑꯁꯨꯝꯅ ꯃꯥꯒꯤ ꯄꯨꯟꯁꯤ ꯑꯁꯤ ꯑꯣꯏꯔꯛꯀꯅꯤ ꯈꯜꯂꯨꯗꯦ ꯑꯗꯨꯕꯨ ꯑꯣꯏꯔꯔꯦ ꯉꯁꯤꯗꯤ ꯅꯨꯡꯉꯥꯏꯕ ꯃꯤꯀꯨꯞꯇ ꯑꯁꯨꯝꯅ ꯃꯤꯌꯥꯝꯒ ꯋꯥꯔꯤ ꯁꯥꯟꯅꯗꯨꯅ ꯅꯤꯡꯊꯦꯝꯅ ꯃꯃꯥ ꯃꯄꯥꯒꯤ ꯃꯍꯨꯠ ꯁꯤꯟꯖꯈ꯭ꯔꯦ ꯄ꯭ꯔꯖꯥ ꯃꯌꯥꯝꯁꯨ ꯀꯥꯏꯅꯈ꯭ꯔꯦ ꯏꯆꯤꯛ ꯆꯤꯛꯂꯛꯂꯦ ꯅꯨꯃꯤꯗꯥꯡ ꯑꯣꯏꯁꯤꯜꯂꯛꯄꯒꯤ ꯏꯪꯅ ꯆꯤꯛꯅ ꯂꯩꯔꯛꯂꯦ ꯃꯅꯥꯏ ꯅꯨꯄꯤꯁꯤꯡꯇꯅ ꯃꯊꯦꯜ ꯂꯨꯀꯣꯏꯗꯨ ꯅꯨꯡꯇꯤꯒꯤ ꯂꯥꯡꯗꯨꯅ ꯆꯥꯕꯅꯤ ꯑꯗꯨꯕꯨ ꯉꯁꯤꯗꯤ ꯅꯤꯡꯊꯦꯝꯅ ꯃꯥꯒꯤ ꯁꯔꯨꯛꯇꯨ ꯏꯔꯩꯅꯨꯗ ꯊꯣꯡꯉꯨ ꯃꯥꯅ ꯊꯣꯡꯕ ꯉꯁꯤꯗꯤ ꯆꯥꯒꯦ ꯍꯥꯏꯗꯨꯅ ꯅꯤꯡꯉꯥꯏ ꯇꯧꯔꯛꯂꯦ ꯀꯌꯥ ꯀꯨꯏꯔꯦ ꯅꯪꯅꯒ ꯊꯣꯡꯕ ꯑꯍꯥꯎꯕ ꯃꯊꯦꯜ ꯂꯨꯀꯣꯏꯗꯨ ꯆꯥꯈꯤꯗꯕ ꯏꯅꯥꯏꯁꯤꯡ ꯃꯌꯥꯝ ꯑꯃꯅꯗꯤ ꯍꯣꯠꯅꯔꯤ ꯍꯥꯏꯕꯕꯨ ꯃꯈꯣꯏꯅ ꯊꯣꯡꯕꯗꯣ ꯅꯪꯒꯤ ꯈꯨꯠ ꯌꯧꯗꯦ ꯁꯅꯥ ꯑꯩ ꯅꯪꯅ ꯊꯣꯡꯕ ꯆꯥꯅꯤꯡꯉꯤꯀꯣ ꯏꯁꯥꯕꯤꯅ ꯆꯥꯅꯤꯡꯕ ꯃꯊꯦꯜ ꯍꯥꯏꯕꯤꯌꯣ ꯅꯅꯥꯏ ꯅꯨꯄꯤ ꯊꯣꯡꯖꯒꯦ ꯃꯊꯦꯜ ꯀꯌꯥ ꯂꯥꯡꯖꯧꯒꯦ 10 ꯀꯨꯟ ꯍꯦꯛꯇ ꯍꯥꯏꯕꯤꯌꯨ ꯂꯣꯏꯅ ꯉꯝꯅꯕ ꯂꯥꯡꯖꯒꯦ ꯌꯥꯝꯅꯒ ꯂꯥꯡꯁꯤꯟꯒꯅꯨꯗ ꯑꯉꯥꯡꯁꯨ ꯆꯦꯟꯖꯕꯒ ꯅꯪꯕꯨ ꯋꯥꯒꯅꯤ ꯃꯊꯦꯜꯗꯣ 4-5 ꯈꯛꯇꯣ ꯁꯔꯦꯡ ꯊꯣꯡꯕꯗꯨꯃ ꯀꯥꯡꯁꯣꯏ ꯃꯍꯤ ꯑꯃ ꯉꯥ ꯑꯇꯥꯎꯕ ꯊꯣꯡꯕ ꯑꯃ ꯏꯔꯣꯟꯕ ꯑꯃ ꯑꯗꯨꯒ ꯆꯝꯐꯨꯠ ꯑꯃꯒ ꯍꯥꯞꯆꯤꯜꯂꯨ ꯉꯁꯤ ꯈꯛꯇꯅꯤꯗ ꯅꯪꯅ ꯊꯣꯡꯒꯗꯕ ꯍꯌꯦꯡ ꯃꯈꯩꯗꯤ ꯊꯣꯡꯍꯜꯂꯣꯏ ꯉꯁꯤꯗꯤ ꯅꯪꯅ ꯊꯣꯡꯕꯗꯣ ꯑꯩ ꯌꯥꯝꯅ ꯆꯥꯅꯤꯡꯉꯤ ꯑꯗꯨꯅ ꯍꯥꯏꯕꯅꯤ ꯅꯪꯅ ꯊꯣꯡꯕꯒꯤ ꯏꯟꯖꯥꯡ ꯃꯍꯥꯎꯗꯣ ꯉꯁꯤꯗꯤ ꯈꯪꯅꯤꯡ ꯅꯤꯡꯁꯤꯡꯂꯛꯏ ꯏꯔꯩꯅꯨ ꯃꯣꯃꯣꯟ ꯇꯧꯖꯩ ꯑꯗꯨꯗꯤ ꯑꯉꯥꯡ ꯑꯁꯦ ꯉꯥꯏꯍꯥꯛ ꯄꯥꯏꯕꯤꯔꯣ ꯃꯊꯦꯜ ꯑꯗꯨ ꯂꯥꯡꯖꯔꯒꯦ ꯊꯨꯅ ꯂꯣꯏꯗꯨꯅ ꯄꯨꯊꯣꯛꯆꯔꯛꯀꯦ ꯂꯧꯒꯦ ꯀꯗꯥꯏ ꯏꯆꯥꯗꯣ ꯑꯗꯨꯕꯨꯅꯦ ꯑꯩ ꯆꯥꯛ ꯊꯣꯡꯐꯝꯗ ꯅꯅꯥꯛꯇ ꯑꯗꯨꯝ ꯂꯩꯒꯅꯤꯀꯣ ꯏꯆꯥ ꯑꯅꯤꯁꯤꯃꯒ ꯂꯛꯅꯗꯨꯅ ꯂꯩꯒꯦ ꯃꯃꯥ ꯅꯪ ꯎꯖꯔꯕꯗꯤ ꯏꯆꯥ ꯑꯅꯤꯁꯤꯁꯨ ꯀꯞꯂꯣꯏ ꯍꯥꯏꯔꯤꯕꯗꯣ ꯏꯔꯩꯅꯨꯁꯨ ꯌꯥꯔꯤ ꯑꯗꯨꯅ ꯑꯅꯤꯗꯨ ꯆꯥꯛꯈꯨꯝꯂꯣꯝꯗ ꯆꯪꯂꯛꯇꯨꯅ ꯏꯔꯩꯅꯨꯅ ꯆꯥꯛ ꯏꯟꯁꯥꯡ ꯊꯣꯡꯒꯠꯅꯕ ꯍꯧꯈ꯭ꯔꯤ ꯑꯗꯨꯒ ꯅꯤꯡꯊꯦꯝꯅ ꯃꯆꯥ ꯑꯅꯤꯗꯨ ꯂꯛꯅꯗꯨꯅ ꯂꯩꯔꯤ
Macha ani sibu ujabada kaya haraujaba taibangi awaba pumba kaujai Machagi nungsiba maithong usabada Macha simuk nungsiba su leiramloi ahanbada magi loinabi magi thawai oiribi irainu aduga ani sobadana macha Matamgi khonjelni mama mapabu su nungsisai adubu lumbadi makhoina henkri Macha ama urabada kaya nungsisaba Mama mapa oibasingna machabu kayam nungsiramba khangli ngasidi Ningthem masu nok tuna macha ani dubu ama muglakna ama amuglakna taujariba amuksu masanawna hotnajariba do yingjarak-tuna Nangbo mathel singdu langbada ngamlibrane angang sisu tumin masana jari aibu nanggi nating pangla ura yazani Ayhak adum hotnajagi kayam yambanu sibo yamdeda sum hotnajaragi angang dudum kupna yengbiyo Nahak si onthokna phakhre da kusana Nangbu aigi oina phangjabase Ningthem aigi laibakse kayada pharabano Momon tanokhi iraino pakhum pirakhidi Ningthem di machabu yengadra magi sanabu yengadra mathau ama oi sinjari Chakhum masida Taru tanana irainu nangan thoiriba hena magun hapagum tauri Nokmi de yengjaki-basina masanaw chokthaba-su leite Asumna oirakpa punchi asi ngasidi kayada ingna chikna leiraba Asumna sum leijaningi mihachuna yauda nungsi chanana leiba asimok Ningthemna pamjaba leite Machabu thawai tana yenglaga nokmi irainuda onchinduna Sana, nangi senglaba nungsi Khudol ase aidi yamna nungsijari mapoksimagi thadokpa ngamlaroi Irainu-nasu nokmi tauduna pakhum ama pizari Nangi sana aigi Khudol ta karigi oigani Ningthem nangi Khudol su yauribani Nangna nungsi Khudol iphamda tamlamdraba Ainasu taibang mangphawna hanba ngamlamloi Aikhoi animagi nungsi Khudol ni Nangna iphamda piba aina naphamda katpa Sana Khudol Ningthem Khudol Hairaga noktuna laikiba minok aduna hele Ningthem magi thamoi sumkhibasu Ichik laba pungpham asiga kayada hena thoina pukning su huhallabano Loikhini khanbada pamujai mikup asi Asumna sum punchi chuppa leijaningi ingna chikna Asumna Chak ising duma irainu na losilakli Chakluk nana semduna mapuroi bagidamak sem saba loiduna thangdorakli Chak adugi akoibada saring thongba nga atawba thongba kangsoi mahi ironba champut Ningthem di matheldo manga khak tawjau haikibani Adubu matheldo maringkha ngauba amaga maroiga boriga thongba amaga tariat chudokri ikoi koina thamlari Mathelu koi mayam dulang lubagi humanga ikang jariba semba saba loiraduna Ningthem bu kauri Loijari isabi sabiraru matamse ayokrani thenki batari angang adu thambiramu Ningthem haugatuna lakle aduga chakluk mangda phamthari mathel singdu yenglaga Mathel manga tamak langjau hairaga tare churaba warini da nang bolam hinbi Lam henduna aina haibasu tauramdre Wazade aihak isabi bu hena pisaningduna silangjabani hauna chathokpiro ingkhiba tari Angang sukapti tamin masana jari Chak ase nangsu jahawrasidana sana Sazaroi aihak isabi hana chindambiyo isabi na chindamba loiraga isabi gi aremba nirmaldo ai khunjagi Karisu kaidedana aina yaribasidi Angang ase kablaktringaida nangbada bukthana chathokhaurasi haibanidana Yazarani aihak sumngangduna leidau saru ngasaina chabirabadi loidawrani ngangduna leibirano thuna chasinbiroba Phari nangna yadrabanina ai charageko Asi haiduna makhut hamdoklaga chaktu chaba hawi Inchang mathel singdu lautha duna mahau tangba hauriba Koina chagi phangludraba mahawado ngasidi phanglabada Ningthem masado
ꯍꯦꯟꯅ ꯏꯪꯊꯈꯤꯕꯒꯨꯝ ꯇꯧꯔꯛꯂꯤꯕ ꯅꯣꯛꯃꯤ ꯃꯁꯥꯅꯧꯗ ꯌꯦꯡꯖꯔꯛ ꯀꯔꯤ ꯂꯩꯋꯥꯕꯨ ꯄꯥꯏꯕꯅꯣ ꯅꯪꯕꯨ ꯌꯦꯟꯁꯥꯡꯁꯤ ꯊꯣꯡꯕꯗ ꯀꯔꯤ ꯄꯣꯠꯁꯛꯀ ꯍꯥꯞꯄꯒꯦ ꯑꯁꯨꯛ ꯌꯥꯝꯅ ꯍꯥꯎꯕ ꯑꯁꯤꯕꯣ ꯏꯔꯩꯅꯨ ꯅꯣꯛꯏ ꯀꯔꯤꯁꯨ ꯍꯥꯞꯆꯗꯦ ꯑꯩꯍꯥꯛ ꯏꯁꯥꯕꯤꯅ ꯅꯨꯡꯁꯤꯕꯤꯗꯨꯅ ꯑꯗꯨ ꯌꯧꯅ ꯍꯥꯎꯈꯤꯕ ꯑꯣꯏꯔꯝꯒꯅꯤ ꯑꯩꯕꯨ ꯅꯪꯒꯤ ꯏꯟꯁꯥꯡ ꯃꯊꯦꯜ ꯑꯁꯤꯅ ꯁꯨꯝꯒꯦ ꯈꯜꯂꯤꯕ꯭ꯔꯥ ꯑꯁꯨꯛ ꯌꯥꯝ ꯍꯥꯎꯍꯜꯂꯒ ꯍꯥꯠꯂꯒꯦ ꯈꯜꯂꯕ꯭ꯔꯣ ꯃꯊꯦꯜ ꯑꯁꯤꯗꯕꯨ ꯀꯌꯥꯝ ꯀꯨꯏꯔꯦ ꯑꯩꯅ ꯆꯥꯖꯅꯤꯡꯗꯨꯅ ꯂꯩꯔꯛꯂꯤꯕ ꯉꯁꯤꯗꯤ ꯐꯪꯂꯦ ꯅꯪꯒꯤ ꯏꯟꯁꯥꯡ ꯃꯊꯦꯜ ꯑꯁꯦ ꯀꯣꯅꯨꯡꯁꯤꯗ ꯂꯩꯔꯤꯕ ꯆꯥꯛꯊꯣꯡꯕꯤ ꯂꯤꯁꯤꯡꯁꯦ ꯃꯈꯣꯏꯅ ꯊꯣꯡꯕꯗ ꯌꯧꯕ ꯉꯝꯗꯦ ꯅꯪꯉꯣꯟꯗꯒꯤ ꯍꯦꯟꯕꯤꯁꯨ ꯂꯩꯇꯦ ꯍꯣ ꯌꯥꯔꯦ ꯊꯥꯒꯠꯄꯤꯔꯤꯕꯗꯣ ꯍꯦꯟꯃꯟꯈ꯭ꯔꯦ ꯉꯥꯡꯂꯤꯉꯩꯗ ꯃꯊꯦꯜ ꯂꯨꯀꯣꯏꯗꯣ ꯏꯪꯈꯤꯕ ꯇꯥꯔꯦ ꯆꯥꯁꯤꯟꯕꯤꯔꯣ ꯀꯩꯗꯧꯕꯒꯦ ꯁꯨꯝ ꯉꯥꯡꯗꯅ ꯂꯩ ꯋꯥꯅꯤ ꯅꯪꯅ ꯊꯥꯒꯠꯂꯕꯁꯨ ꯊꯥꯒꯠꯇ꯭ꯔꯕꯁꯨ ꯑꯩ ꯑꯁꯦ ꯅꯅꯥꯛꯇ ꯁꯨꯝ ꯂꯩꯗꯧꯔꯕꯅꯤ ꯉꯁꯤ ꯂꯣꯏꯅ ꯊꯥꯒꯠꯄꯤꯗꯧ ꯁꯔꯨꯛ ꯍꯌꯦꯡ ꯈꯔ ꯍꯥꯡꯆꯤꯠ ꯈꯔ ꯊꯥꯒꯠꯄꯤꯔꯣ ꯌꯥꯔꯦ ꯅꯤꯡꯊꯦꯝ ꯍꯟꯗꯛꯃꯨꯛꯇꯤ ꯅꯣꯛꯂꯒ ꯆꯥꯛꯇꯨ ꯆꯥꯈ꯭ꯔꯦ ꯃꯈꯥ ꯇꯥꯔꯛꯇ꯭ꯔꯦ ꯑꯁꯨꯝꯅ ꯂꯣꯏꯈ꯭ꯔꯅꯤ ꯃꯤꯀꯨꯞ ꯑꯁꯤꯃꯒꯤꯗꯤ ꯑꯁꯨꯝꯅ ꯅꯨꯡꯉꯥꯏꯅ ꯃꯤꯋꯥ ꯃꯩꯁꯥ ꯂꯥꯡꯗ ꯄꯨꯟꯁꯤ ꯆꯨꯞꯄꯁꯨ ꯂꯩꯈꯤꯁꯅꯨ ꯊꯃꯣꯏ ꯑꯅꯤꯒꯤ ꯅꯨꯡꯁꯤꯕꯅ ꯉꯁꯤꯗꯤ ꯆꯦꯠꯅ ꯅꯨꯡꯁꯤ ꯂꯤꯄꯨꯟ ꯑꯣꯏ ꯄꯨꯟꯁꯤꯟꯕꯤꯈ꯭ꯔꯦ